ꯀ꯭ꯔꯨꯖ ꯗ꯭ꯔꯒ ꯀꯦꯁꯇ ꯃꯨꯝꯕꯥꯏꯒꯤ ꯑꯥꯔꯊꯔ ꯔꯣꯗ ꯖꯦꯜꯗ ꯊꯝꯂꯤꯕ ꯑꯥꯔꯌꯥꯟ ꯈꯥꯟ ꯅꯨꯃꯤꯠ 26ꯅꯤꯒꯤ ꯃꯇꯨꯡꯗ ꯕꯦꯜ ꯄꯤꯈ꯭ꯔꯦ꯫ ꯅꯕꯦꯝꯕꯔ 2 ꯃꯥꯒꯤ ꯃꯄꯥ ꯁꯥꯔꯨꯈ ꯈꯥꯟꯒꯤ ꯃꯄꯣꯛ ꯅꯨꯃꯤꯠꯅꯤ꯫ ꯃꯔꯝ ꯑꯗꯨꯅ ꯀꯣꯔꯠꯀꯤ ꯑꯣꯔꯗꯔ ꯑꯁꯤ ꯁꯥꯔꯨꯈ ꯈꯥꯟꯒꯤ ꯑꯦꯗꯚꯥꯟꯁ ꯕꯔꯊꯗꯦ ꯒꯤꯐꯠ ꯑꯣꯏꯅ ꯂꯧꯕ ꯌꯥꯏ꯫ ꯁꯥꯔꯨꯈ ꯈꯥꯟ ꯃꯆꯥꯒ ꯕꯔꯊꯗꯦ ꯁꯦꯂꯦꯕ꯭ꯔꯦꯁꯟ ꯄꯥꯡꯊꯣꯛꯄ ꯐꯪꯂꯒꯅꯤ꯫ ꯀꯣꯔꯠꯅ ꯑꯥꯔꯌꯥꯟꯗ ꯅꯠꯇꯅ ꯃꯨꯟꯃꯨꯟ ꯙꯃꯤꯆꯥ ꯑꯃꯗꯤ ꯑꯔꯕꯥꯖ ꯃꯔꯆꯦꯟꯠꯕꯨꯁꯨ ꯕꯦꯜ ꯄꯤꯈ꯭ꯔꯦ꯫ ꯑꯗꯨꯕꯨ ꯀꯣꯔꯠꯀꯤ ꯑꯣꯔꯗꯔꯒꯤ ꯀꯣꯄꯤ ꯐꯪꯗꯕꯅ ꯃꯔꯝ ꯑꯣꯏꯗꯨꯅ ꯃꯈꯣꯏ ꯑꯍꯨꯝ ꯑꯣꯛꯇꯣꯕꯔ 29 ꯅꯠꯇ꯭ꯔꯒ 30 ꯐꯥꯎꯕꯗ ꯕꯦꯜ ꯐꯪꯕ ꯌꯥꯏ꯫ ꯑꯥꯔꯌꯥꯟꯅ ꯕꯦꯜ ꯐꯪꯈꯤꯕ ꯑꯁꯤꯅ ꯁ꯭ꯇꯥꯔ ꯀꯤꯗꯁꯤꯡꯗ ꯄꯔꯥ ꯑꯃ ꯇꯝꯒꯗ꯭ꯔꯥ ꯍꯥꯏꯅ ꯁꯣꯁꯤꯌꯦꯜ ꯃꯤꯗꯤꯌꯥꯗ ꯍꯪꯅꯔꯤ꯫ ꯑꯥꯔꯌꯥꯟ ꯀꯟꯗꯤꯁꯟ ꯇꯔꯦꯠ ꯏꯟꯕ ꯇꯥꯔꯤ꯫ ꯀꯟꯗꯤꯁꯟ ꯑꯃ ꯐꯥꯎꯕ ꯉꯥꯛꯄ ꯉꯝꯗ꯭ꯔꯕꯗꯤ ꯕꯦꯜ ꯀꯦꯟꯁꯦꯜ ꯇꯧꯕ ꯌꯥꯏ꯫ ꯑꯥꯔꯌꯥꯟ ꯈꯥꯟ NCBꯅ ꯑꯣꯛꯇꯣꯕꯔ 2ꯗ ꯀꯁꯇꯗꯤꯗ ꯐꯥꯈꯤ꯫ ꯖꯦꯜꯗ ꯂꯩꯔꯤꯉꯩ ꯃꯇꯝꯗ ꯑꯥꯔꯌꯥꯟꯅ ꯃꯍꯥꯛꯀꯤ ꯐꯦꯃꯤꯂꯤꯒ ꯚꯤꯗꯤꯑꯣ ꯀꯣꯜꯗ ꯋꯥꯔꯤ ꯁꯥꯔꯝꯃꯤ꯫ ꯂꯣꯏꯅꯅ ꯃꯥꯒꯤ ꯐꯦꯃꯤꯂꯤꯅ ꯂꯨꯄꯥ 4,500ꯒꯤ ꯃꯅꯤ ꯑꯣꯔꯗꯔꯁꯨ ꯊꯥꯔꯛꯂꯝꯃꯤ꯫ ꯃꯤꯌꯥꯝꯅ ꯁꯣꯏꯗꯅ ꯈꯜꯂꯝꯒꯅꯤ, ꯁꯥꯔꯨꯈ ꯈꯥꯟꯒꯤ ꯃꯅꯥꯛꯇ ꯂꯟ ꯊꯨꯝ ꯄꯩꯁꯥ ꯃꯌꯥꯝ ꯑꯃ ꯂꯩꯔꯕꯁꯨ ꯃꯥꯒꯤ ꯐꯦꯃꯤꯂꯤꯅ ꯁꯨꯞꯅꯇꯒꯤ ꯂꯨꯄꯥ 4,500 ꯃꯅꯤ ꯑꯣꯔꯗꯔ ꯊꯥꯔꯛꯂꯤꯕ ꯀꯔꯤꯒꯤꯅꯣ? ꯋꯥꯍꯪ ꯑꯁꯤꯗꯒꯤ ꯍꯧꯔꯒ ꯖꯦꯜꯒꯤ ꯄꯨꯟꯁꯤꯒ ꯃꯔꯤ ꯂꯩꯅꯕ ꯇꯣꯉꯥꯟ ꯇꯣꯉꯥꯟꯕ ꯑꯦꯁꯄꯦꯛꯁꯤꯡꯒꯤ ꯃꯔꯝꯗ ꯈꯪꯃꯤꯟꯅꯁꯤ꯫ ꯑꯟꯗꯔ ꯇ꯭ꯔꯥꯌꯦꯜ ꯄ꯭ꯔꯤꯖꯅꯔ ꯑꯣꯏꯔꯝꯕ ꯑꯥꯔꯌꯥꯟ ꯖꯦꯜꯗ ꯀꯟꯚꯤꯛꯇꯦꯗ ꯄ꯭ꯔꯤꯖꯅꯔꯁꯤꯡꯗꯒꯤ ꯇꯣꯉꯥꯟꯅ ꯊꯝꯕ꯭ꯔꯥ? ꯑꯥꯔꯌꯥꯟ ꯑꯟꯗꯔ ꯇ꯭ꯔꯥꯌꯦꯜ ꯄ꯭ꯔꯤꯖꯅꯔ ꯑꯣꯏꯔꯝꯃꯤ꯫ ꯖꯦꯜ ꯃꯦꯅꯨꯑꯦꯜꯒꯤ ꯃꯇꯨꯡ ꯏꯟꯅ ꯃꯥꯕꯨ ꯄ꯭ꯔꯤꯖꯅꯔ ꯅꯝꯕꯔ ꯑꯃꯗꯤ ꯗ꯭ꯔꯦꯁ ꯄꯤꯈꯤꯔꯝꯗꯦ꯫ ꯂꯣꯏꯅꯅ ꯃꯥꯒꯤ ꯕꯦꯔꯛꯁꯨ ꯀꯟꯚꯤꯛꯇꯦꯗ ꯄ꯭ꯔꯤꯖꯅꯔꯁꯤꯡꯗꯒꯤ ꯇꯣꯉꯥꯟꯅ ꯊꯝꯂꯝꯃꯤ꯫ ꯑꯗꯨꯕꯨ ꯑꯥꯔꯌꯥꯟꯗ ꯑꯟꯗꯔ ꯇ꯭ꯔꯥꯌꯦꯜ ꯅꯝꯕꯔ ꯄꯤꯈꯤ꯫ ꯖꯦꯜꯗ ꯄ꯭ꯔꯤꯖꯅꯔꯁꯤꯡꯒꯤ ꯅꯣꯡꯃꯒꯤ ꯔꯨꯇꯤꯟ ꯀꯔꯝꯅ ꯍꯧꯏ? ꯖꯦꯜ ꯃꯦꯅꯨꯑꯦꯜꯒꯤ ꯃꯇꯨꯡ ꯏꯟꯅ ꯅꯨꯃꯤꯠ ꯊꯣꯔꯛꯄꯗꯒꯤ ꯅꯨꯃꯤꯠ ꯇꯥꯕ ꯐꯥꯎꯕꯗꯪ ꯖꯦꯜꯒꯤ ꯁꯦꯜ ꯍꯥꯡꯏ꯫ ꯑꯌꯨꯛ ꯄꯨꯡ 6 ꯇꯥꯕꯗ ꯄ꯭ꯔꯤꯖꯅꯔꯁꯤꯡꯕꯨ ꯍꯧꯗꯣꯛꯏ꯫ ꯄꯨꯡ 7ꯇ ꯕ꯭ꯔꯦꯛꯐꯥꯁ ꯇꯧꯍꯜꯂꯕ ꯃꯇꯨꯡꯗ ꯄꯨꯡ 12ꯗꯒꯤꯅ 1 ꯐꯥꯎꯕ ꯂꯟꯆ ꯇꯧꯍꯜꯂꯤ, ꯑꯗꯨꯒ ꯅꯨꯃꯤꯗꯥꯡꯋꯥꯏ ꯄꯨꯡ 6 ꯐꯥꯎꯕꯗ ꯗꯤꯅꯔ ꯇꯧꯍꯜꯂꯤ꯫ ꯅꯨꯃꯤꯠ ꯇꯥꯔꯛꯄꯗ ꯄ꯭ꯔꯤꯖꯅꯔ ꯈꯨꯗꯤꯡꯃꯛ ꯃꯁꯤꯡ ꯊꯤꯔꯕ ꯃꯇꯨꯡꯗ ꯑꯃꯨꯛ ꯍꯟꯅ ꯁꯦꯜꯗ ꯊꯥꯖꯤꯜꯂꯤ꯫ ꯅꯨꯃꯤꯗꯥꯡ ꯄꯨꯡ 8 ꯐꯥꯎꯕꯗ ꯂꯥꯏꯠ ꯑꯣꯐ ꯇꯧꯏ꯫ ꯖꯦꯜꯗ ꯆꯥꯅꯕ ꯀꯔꯤ ꯀꯔꯤ ꯄꯤ? ꯖꯦꯜꯗ ꯆꯥꯅꯕ ꯃꯦꯅ꯭ꯌꯨ ꯖꯦꯜ ꯑꯃꯒ ꯑꯇꯣꯞꯄ ꯖꯦꯜ ꯑꯃꯒ ꯃꯥꯟꯅꯗꯦ꯫ ꯄ꯭ꯔꯤꯖꯅꯔꯁꯤꯡꯗ ꯃꯇꯝ ꯃꯇꯝꯒꯤ ꯏꯟꯖꯥꯡ ꯄꯤꯖꯩ꯫ ꯕ꯭ꯔꯦꯛꯐꯥꯁꯇ ꯆꯥ, ꯕ꯭ꯔꯦꯗ, ꯆꯅꯥ, ꯕꯤꯁꯀꯤꯠ ꯅꯠꯇ꯭ꯔꯒ ꯄꯣꯍꯥ ꯄꯤ꯫ ꯂꯟꯆ ꯑꯃꯗꯤ ꯗꯤꯅꯔꯗ ꯍꯋꯥꯏ, ꯆꯥꯛ, ꯃꯅꯥ ꯃꯁꯤꯡ, ꯎꯍꯩ ꯑꯃꯗꯤ ꯇꯟ 2ꯗꯒꯤꯅ 4 ꯐꯥꯎꯕ ꯄꯤꯖꯩ꯫ ꯀꯨꯝꯍꯩ ꯍꯔꯥꯎꯗ ꯁ꯭ꯄꯦꯁꯦꯜ ꯃꯦꯅ꯭ꯌꯨ ꯊꯝꯃꯤ꯫ ꯅꯨꯃꯤꯠ ꯆꯨꯞꯄ ꯄ꯭ꯔꯤꯖꯅꯔꯁꯤꯡ ꯀꯔꯤ ꯇꯧꯍꯜꯂꯤ? ꯖꯦꯜ ꯃꯅꯨꯡꯗ ꯊꯕꯛ ꯄꯨꯝꯕ ꯄ꯭ꯔꯤꯖꯅꯔꯁꯤꯡꯅ ꯇꯧꯏ꯫ ꯂꯝ ꯇꯨ ꯁꯤꯠ ꯁꯦꯡꯕ, ꯆꯥꯛ ꯊꯣꯡꯕ, ꯆꯥꯛ ꯌꯦꯟꯕ ꯑꯃꯗꯤ ꯅꯨꯡꯇꯤꯒꯤ ꯑꯣꯏꯕ ꯊꯕꯛꯁꯤꯡꯗ ꯄ꯭ꯔꯤꯖꯅꯔꯁꯤꯡꯗ ꯗ꯭ꯌꯨꯇꯤ ꯇꯧꯍꯜꯂꯤ꯫ ꯑꯁꯤꯗ ꯅꯠꯇꯅ ꯄ꯭ꯔꯤꯖꯅꯔꯁꯤꯡꯗ ꯂꯩꯀꯣꯜ ꯁꯦꯝ ꯁꯥꯕ, ꯆꯥꯛ ꯊꯣꯡꯕ ꯑꯁꯤꯒꯨꯝꯕ ꯇꯣꯉꯥꯟ ꯇꯣꯉꯥꯟꯕ ꯊꯕꯛꯁꯤꯡꯒꯤ ꯗ꯭ꯌꯨꯇꯤꯁꯨ ꯄꯤ꯫ ꯑꯆꯧꯕ ꯖꯦꯜꯁꯤꯡꯗ ꯄ꯭ꯔꯤꯖꯅꯔꯁꯤꯡꯕꯨ ꯊꯕꯛ ꯄꯤꯅꯕ ꯑꯄꯤꯛ ꯑꯄꯤꯛꯄ ꯐꯦꯛꯇ꯭ꯔꯤꯁꯤꯡ ꯂꯩ꯫ ꯃꯁꯤꯗ ꯐꯤ ꯇꯨꯕ, ꯂꯩ ꯁꯦꯝꯕ ꯑꯁꯤꯅꯆꯤꯡꯕ ꯊꯕꯛꯁꯤꯡ ꯇꯧꯍꯜꯂꯤ꯫ ꯊꯕꯛꯁꯤꯡ ꯑꯁꯤꯒꯤ ꯃꯍꯨꯠꯇ ꯄ꯭ꯔꯤꯖꯅꯔꯁꯤꯡꯕꯨ ꯔꯤꯃꯨꯅꯔꯦꯁꯟ ꯄꯤ꯫ ꯄ꯭ꯔꯤꯖꯅꯔꯁꯤꯡꯒꯤ ꯌꯨꯝꯗꯒꯤ ꯄꯩꯁꯥ ꯀꯌꯥ ꯊꯥꯍꯜꯂꯛꯄ ꯌꯥꯏ? ꯄ꯭ꯔꯤꯖꯅꯔ ꯈꯨꯗꯤꯡꯃꯛ ꯌꯨꯝꯗꯒꯤ ꯊꯥ ꯈꯨꯗꯤꯡꯒꯤ ꯃꯦꯛꯁꯤꯃꯝ ꯂꯨꯄꯥ 4,500 ꯐꯥꯎꯕ ꯊꯥꯍꯜꯂꯛꯄ ꯌꯥꯏ, ꯑꯗꯨꯁꯨ ꯃꯅꯤ ꯑꯣꯔꯗꯔꯗ꯫ ꯃꯔꯝ ꯑꯁꯤꯅ ꯑꯥꯔꯌꯥꯟꯁꯨ ꯃꯥꯒꯤ ꯐꯦꯃꯤꯂꯤꯅ ꯂꯨꯄꯥ 4,500 ꯃꯅꯤ ꯑꯣꯔꯗꯔ ꯇꯧꯍꯜꯂꯛꯈꯤ꯫ ꯃꯁꯤ ꯄ꯭ꯔꯤꯖꯅꯔ ꯑꯃꯗ ꯊꯥ ꯑꯃꯗ ꯄꯤꯕ ꯁꯦꯟꯐꯝꯒꯤ ꯑꯍꯦꯟꯕ ꯁꯦꯟꯐꯝꯅꯤ꯫ ꯖꯦꯜꯗ ꯄꯩꯁꯥ ꯑꯁꯤꯅ ꯀꯔꯤ ꯇꯧꯏ? ꯃꯌꯥꯝꯅ ꯄꯩꯁꯥ ꯑꯁꯤꯅ ꯖꯦꯜꯗ ꯀꯔꯤ ꯇꯧꯔꯝꯒꯅꯤ ꯈꯜꯂꯤ? ꯖꯦꯜꯗ ꯁ꯭ꯇꯣꯔ ꯑꯃ ꯂꯩ, ꯃꯁꯤꯗ ꯀꯨꯄꯟꯅ ꯄꯣꯠ ꯆꯩ ꯂꯩꯕ ꯌꯥꯏ꯫ ꯀꯨꯄꯟ ꯑꯁꯤ ꯄꯩꯁꯥꯅ ꯂꯩꯕ ꯌꯥꯏ꯫ ꯃꯁꯤ ꯖꯦꯜ ꯃꯅꯨꯡꯒꯤ ꯄꯩꯁꯥ ꯑꯣꯏꯅ ꯈꯟꯕꯁꯨ ꯌꯥꯏ꯫ ꯀꯨꯄꯟ ꯑꯁꯤ ꯅꯟ ꯇ꯭ꯔꯥꯟꯁꯐꯔꯦꯕꯜꯅꯤ꯫ ꯀꯨꯄꯟ ꯑꯁꯤꯕꯨ ꯂꯩꯔꯤꯕ ꯃꯤꯗꯨ ꯈꯛꯇꯅ ꯁꯤꯖꯤꯟꯅꯕ ꯌꯥꯏ꯫ ꯀꯨꯄꯟ ꯑꯁꯤ ꯂꯨꯄꯥ 2, 5, 10 ꯑꯃꯗꯤ 20ꯒꯤꯅꯤ꯫ ꯑꯃꯨꯛꯇ ꯂꯨꯄꯥ 2,000 ꯐꯥꯎꯕꯒꯤ ꯀꯨꯄꯟ ꯊꯝꯕ ꯌꯥꯏ꯫ ꯌꯨꯝꯒꯤ ꯃꯤꯁꯤꯡꯒ ꯀꯔꯝ ꯀꯔꯝꯕ ꯃꯇꯝꯗ ꯑꯃꯗꯤ ꯀꯔꯝꯅ ꯊꯦꯡꯅꯕ ꯌꯥꯏ? ꯀꯣꯔꯣꯅꯥꯒꯤ ꯃꯃꯥꯡꯗ ꯄ꯭ꯔꯤꯖꯅꯔꯁꯤꯡ ꯃꯈꯣꯏꯒꯤ ꯌꯨꯝꯒꯤ ꯃꯤꯁꯤꯡꯒ ꯐꯤꯖꯤꯀꯦꯜꯂꯤ ꯊꯦꯡꯅꯕ ꯌꯥꯔꯝꯃꯤ, ꯑꯗꯨꯕꯨ ꯀꯣꯔꯣꯅꯥꯒꯤ ꯃꯔꯝꯗꯒꯤ ꯍꯧꯖꯤꯛꯇꯤ ꯐꯣꯟ ꯀꯣꯜ ꯑꯃꯗꯤ ꯚꯤꯗꯤꯑꯣ ꯀꯣꯜ ꯈꯛꯇꯗ ꯋꯥꯔꯤ ꯁꯥꯕ ꯌꯥꯏ꯫ ꯄ꯭ꯔꯤꯖꯅꯔ ꯑꯃ ꯍꯞꯇꯥ ꯑꯃꯗ ꯑꯅꯤꯔꯛ ꯚꯤꯗꯤꯑꯣ ꯀꯣꯜ ꯇꯧꯕ ꯌꯥꯏ꯫ ꯖꯦꯅꯔꯦꯜꯂꯤ ꯑꯌꯨꯛ ꯄꯨꯡ 10ꯗꯒꯤꯅ ꯅꯨꯡꯊꯤꯜ ꯄꯨꯡ 3 ꯐꯥꯎꯕ ꯄ꯭ꯔꯤꯖꯅꯔꯁꯤꯡ ꯃꯈꯣꯏꯒꯤ ꯃꯔꯨꯞ ꯃꯄꯥꯡꯁꯤꯡ, ꯏꯃꯨꯡ ꯃꯅꯨꯡꯒꯤ ꯃꯤꯁꯤꯡꯒ ꯐꯤꯖꯤꯀꯦꯜꯂꯤ ꯊꯦꯡꯅꯕ ꯌꯥꯏ꯫ ꯂꯥꯌꯦꯡꯕꯒꯤ ꯈꯨꯗꯣꯡꯆꯥꯕ ꯀꯔꯤ ꯂꯩ? ꯄ꯭ꯔꯤꯖꯅꯔꯁꯤꯡꯕꯨ ꯃꯥꯏꯜꯗ ꯑꯣꯏꯕ ꯑꯅꯥꯕꯁꯤꯡꯒꯤ ꯇ꯭ꯔꯤꯠꯃꯦꯟꯠꯒꯤꯗꯃꯛ ꯖꯦꯜꯗ ꯇꯣꯉꯥꯟꯕ ꯔꯨꯝ ꯑꯃ ꯊꯝꯃꯤ, ꯑꯗꯨꯒ ꯗꯣꯛꯇꯔ ꯑꯃꯁꯨ ꯊꯝꯃꯤ꯫ ꯑꯗꯨꯕꯨ ꯁꯤꯔꯤꯌꯁ ꯑꯣꯏꯕ ꯑꯅꯥꯕꯁꯤꯡꯒꯤꯗꯃꯛ ꯍꯣꯁꯄꯤꯇꯥꯜꯗ ꯄꯨꯏ꯫ ꯖꯦꯜꯒꯤ ꯕꯦꯔꯛꯁꯨ ꯇꯣꯉꯥꯟ ꯇꯣꯉꯥꯟ ꯑꯣꯏꯕ꯭ꯔꯥ? ꯅꯨꯄꯤ ꯅꯨꯄꯥ ꯇꯣꯉꯥꯟ ꯇꯣꯉꯥꯟ ꯊꯝꯕ ꯖꯦꯜꯗ ꯅꯨꯄꯥ ꯑꯃꯗꯤ ꯅꯨꯄꯤ ꯄ꯭ꯔꯤꯖꯅꯔꯁꯤꯡ ꯇꯣꯉꯥꯟ ꯇꯣꯉꯥꯟꯕ ꯕꯤꯜꯗꯤꯡꯗ ꯊꯝꯃꯤ, ꯅꯠꯇ꯭ꯔꯒ ꯕꯤꯜꯗꯤꯡ ꯑꯃꯠꯇꯗ ꯇꯣꯉꯥꯟ ꯇꯣꯉꯥꯟꯕ ꯃꯐꯝ ꯑꯅꯤꯗ ꯊꯝꯃꯤ꯫ ꯆꯍꯤ 21ꯒꯤ ꯃꯈꯥꯗ ꯂꯩꯕ ꯄ꯭ꯔꯤꯖꯅꯔꯁꯤꯡꯕꯨ ꯊꯝꯕ ꯖꯦꯜꯗ ꯆꯍꯤ ꯌꯥꯝꯕ ꯃꯦꯜ ꯄ꯭ꯔꯤꯖꯅꯔꯁꯤꯡ ꯇꯣꯉꯥꯟꯅ ꯊꯝꯃꯤ꯫ ꯑꯟꯗꯔ ꯇ꯭ꯔꯥꯌꯦꯜ ꯑꯃꯗꯤ ꯀꯟꯚꯤꯛꯇꯦꯗ ꯄ꯭ꯔꯤꯖꯅꯔꯁꯤꯡꯕꯨ ꯇꯣꯉꯥꯟ ꯇꯣꯉꯥꯟ ꯊꯝꯃꯤ꯫ ꯁꯤꯚꯤꯜ ꯄ꯭ꯔꯤꯖꯅꯔꯁꯤꯡꯕꯨ ꯀ꯭ꯔꯤꯃꯤꯅꯦꯜ ꯄ꯭ꯔꯤꯖꯅꯔꯁꯤꯡꯗꯒꯤ ꯇꯣꯉꯥꯟꯅ ꯊꯝꯃꯤ꯫ ꯕꯩꯔꯛꯇ ꯄ꯭ꯔꯤꯖꯅꯔꯁꯤꯡꯒꯤ ꯂꯩꯐꯝ ꯃꯐꯝ ꯀꯌꯥꯝ ꯐꯪꯏ? MPꯗ ꯄ꯭ꯔꯤꯖꯅꯔ ꯈꯨꯗꯤꯡꯃꯛ ꯁ꯭ꯀ꯭ꯋꯥꯔ ꯃꯤꯇꯔ 41.806ꯀꯤ ꯖꯒꯥ ꯐꯪꯏ꯫ ꯂꯥꯏꯐ ꯇꯥꯏꯝ ꯏꯝꯄ꯭ꯔꯤꯖꯟ ꯄ꯭ꯔꯤꯖꯅꯔꯁꯤꯡꯗ ꯃꯤꯇꯔ 0.76 ꯄꯥꯛꯄ ꯐꯃꯨꯡ ꯄꯤ꯫ ꯂꯣꯏꯅꯅ ꯐꯃꯨꯡ ꯈꯨꯗꯤꯡꯒꯤ ꯀꯣꯛ ꯈꯥꯡꯐꯝ ꯑꯇꯣꯞꯄ ꯐꯃꯨꯡꯒꯤ ꯈꯣꯡ ꯊꯝꯕ ꯃꯥꯏꯀꯩꯗ ꯂꯩ꯫ ꯂꯥꯏꯐ ꯇꯥꯏꯝ ꯏꯝꯄ꯭ꯔꯤꯖꯟ ꯆꯍꯤ 14ꯒꯤ ꯑꯣꯏꯕ꯭ꯔꯥ? ꯅꯠꯇꯦ, ꯂꯥꯏꯐ ꯇꯥꯏꯝ ꯏꯝꯄ꯭ꯔꯤꯖꯟ ꯆꯍꯤ ꯆꯨꯞꯄꯒꯤ ꯑꯣꯏ, ꯑꯗꯨꯕꯨ ꯂꯥꯏꯐ ꯇꯥꯏꯝ ꯏꯝꯄ꯭ꯔꯤꯖꯟꯕꯨ ꯉꯥꯛꯄꯤꯅꯕ ꯆꯍꯤ 14ꯒꯤ ꯃꯇꯨꯡꯗ ꯒꯚꯔꯅꯔ ꯅꯠꯇ꯭ꯔꯒ ꯄ꯭ꯔꯁꯤꯗꯦꯟꯠꯒꯤ ꯅꯥꯛꯇ ꯑꯦꯄ꯭ꯂꯤꯀꯦꯁꯟ ꯄꯤꯕ ꯌꯥꯏ꯫ ꯒꯚꯔꯅꯔ ꯅꯠꯇ꯭ꯔꯒ ꯄ꯭ꯔꯁꯤꯗꯦꯟꯠꯅ ꯉꯥꯛꯄꯤꯔꯕꯗꯤ ꯖꯦꯜꯗꯒꯤ ꯊꯥꯗꯣꯛꯄ ꯌꯥꯏ, ꯑꯗꯨꯕꯨ ꯑꯦꯄ꯭ꯂꯤꯀꯦꯁꯟ ꯑꯁꯤ ꯆꯍꯤ 14ꯒꯤ ꯁꯦꯟꯇꯦꯟꯁ ꯁꯔꯚ ꯇꯧꯔꯕ ꯃꯇꯨꯡꯗ ꯄꯤꯕ ꯌꯥꯏ꯫ ꯖꯦꯜꯗ ꯄ꯭ꯔꯤꯖꯅꯔꯁꯤꯡꯅ ꯀꯔꯝ ꯀꯔꯝꯕ ꯔꯥꯏꯠ ꯐꯪꯏ? ꯖꯦꯅꯔꯦꯜꯂꯤ, ꯖꯦꯜꯗ ꯄ꯭ꯔꯤꯖꯅꯔꯁꯤꯡꯅ ꯔꯥꯏꯠ ꯇꯔꯨꯛ ꯐꯪꯕ ꯌꯥꯏ: ꯍꯤꯡꯕꯒꯤ ꯔꯥꯏꯠ, ꯍꯤꯗꯥꯛ ꯂꯥꯡꯊꯛ ꯑꯃꯗꯤ ꯂꯥꯌꯦꯡꯕꯒꯤ ꯔꯥꯏꯠ, ꯃꯦꯖꯤꯁꯇ꯭ꯔꯦꯠꯀꯤ ꯃꯃꯥꯡꯗ ꯕꯦꯜ ꯅꯠꯇ꯭ꯔꯒ ꯇ꯭ꯔꯥꯌꯦꯜꯒꯤ ꯍꯤꯌꯔꯤꯡꯒꯤꯗꯃꯛ ꯄꯨꯊꯣꯛꯄ ꯑꯃꯗꯤ ꯉꯥꯡꯕꯒꯤ ꯔꯥꯏꯠ, ꯃꯔꯤ ꯃꯇꯥ ꯑꯃꯗꯤ ꯃꯔꯨꯞ ꯃꯄꯥꯡꯁꯤꯡꯒ ꯎꯅꯕꯒꯤ ꯑꯃꯗꯤ ꯋꯥꯔꯤ ꯁꯥꯕꯒꯤ ꯔꯥꯏꯠ, ꯕꯤꯍꯦꯕꯤꯌꯔ ꯐꯔꯕꯗꯤ ꯁꯦꯟꯇꯦꯟꯁꯀꯤ ꯑꯌꯥꯝꯕ ꯃꯇꯝ ꯈꯥꯡꯂꯕ ꯃꯇꯨꯡꯗ ꯄꯦꯔꯣꯜ ꯐꯪꯕꯒꯤ ꯔꯥꯏꯠ ꯑꯁꯤꯅꯆꯤꯡꯕꯁꯤꯡ ꯑꯁꯤ ꯐꯪꯕ ꯌꯥꯏ꯫ ꯖꯦꯜ ꯈꯨꯗꯤꯡꯒꯤ ꯒꯥꯏꯗꯂꯥꯏꯟ ꯇꯣꯉꯥꯟ ꯇꯣꯉꯥꯟ ꯂꯩ꯫ ꯂꯣ ꯑꯦꯟ ꯑꯣꯔꯗꯔ ꯁ꯭ꯇꯦꯠꯀꯤ ꯃꯦꯇꯔꯅꯤ, ꯃꯔꯝ ꯑꯁꯤꯅ ꯁ꯭ꯇꯦꯠ ꯈꯨꯗꯤꯡꯒꯤ ꯖꯦꯜ ꯃꯦꯅꯨꯑꯦꯜꯁꯨ ꯇꯣꯉꯥꯟ ꯇꯣꯉꯥꯜꯂꯤ꯫ ꯂꯣꯏꯅꯅ ꯇꯣꯉꯥꯟ ꯇꯣꯉꯥꯟꯕ ꯖꯦꯜꯁꯤꯡꯗ ꯅꯤꯌꯝꯁꯨ ꯇꯣꯉꯥꯟ ꯇꯣꯉꯥꯟ ꯑꯣꯏꯕ ꯌꯥꯏ꯫ ꯃꯁꯤ ꯖꯦꯜ ꯁꯨꯄꯔꯤꯟꯇꯦꯟꯗꯦꯟꯠꯀꯤ ꯃꯈꯥ ꯄꯣꯜꯂꯤ꯫ ꯈ꯭ꯋꯥꯏꯗꯒꯤ ꯌꯥꯝꯅ ꯖꯦꯜ ꯂꯩꯕ ꯁ꯭ꯇꯦꯠ ꯔꯥꯖꯁꯊꯥꯟ꯫ ꯚꯥꯔꯠꯇ ꯄꯨꯟꯅ ꯖꯦꯜ 1350ꯅꯤ꯫ ꯃꯁꯤꯒꯤ ꯃꯅꯨꯡꯗ ꯁꯕ ꯖꯦꯜ 617, ꯗꯤꯁꯇ꯭ꯔꯤꯛ ꯖꯦꯜ 410, central jail 144, open jail 86, special jail 41, lady jail 31 ꯑꯃꯗꯤ ꯑꯇꯩ ꯖꯦꯜꯁꯤꯡꯅꯤ꯫ ꯔꯥꯖꯁꯊꯥꯟꯗ ꯈ꯭ꯋꯥꯏꯗꯒꯤ ꯌꯥꯝꯅ ꯖꯦꯜ 144 ꯂꯩ꯫ ꯃꯊꯪꯗ ꯇꯥꯃꯤꯜ ꯅꯥꯗꯨꯗ 141, ꯃꯙ꯭ꯌ ꯄ꯭ꯔꯗꯦꯁꯇ 131 ꯂꯩ꯫ ꯚꯥꯔꯠꯀꯤ ꯖꯦꯜ ꯇꯪꯈꯥꯏ ꯑꯃꯗꯒꯤ ꯍꯦꯟꯕ ꯖꯦꯜꯁꯤꯡ ꯔꯥꯖꯁꯊꯥꯟ, ꯇꯥꯃꯤꯜ ꯅꯥꯗꯨ, ꯃꯙ꯭ꯌ ꯄ꯭ꯔꯗꯦꯁ, ꯑꯟꯙ꯭ꯔ ꯄ꯭ꯔꯗꯦꯁ, ꯀꯔꯅꯥꯇꯀꯥ ꯑꯃꯗꯤ ꯑꯣꯔꯤꯁꯥꯗ ꯂꯩ꯫ ꯁꯨꯞꯅꯇꯒꯤ ꯁ꯭ꯇꯦꯠ 15 ꯑꯃꯗꯤ ꯌꯨꯅꯤꯌꯟ ꯇꯦꯔꯤꯇꯣꯔꯤꯁꯤꯡꯗ ꯂꯦꯗꯤ ꯖꯦꯜ ꯂꯩ꯫ ꯃꯈꯣꯏꯁꯤꯡ ꯑꯁꯤꯗ ꯅꯨꯄꯤ ꯄ꯭ꯔꯤꯖꯅꯔ 6511 ꯊꯝꯕ ꯌꯥꯏ꯫ ꯚꯥꯔꯠꯀꯤ ꯖꯦꯜꯁꯤꯡꯗ ꯀꯦꯄꯦꯁꯤꯇꯤꯗꯒꯤ ꯍꯦꯟꯅ ꯄ꯭ꯔꯤꯖꯅꯔꯁꯤꯡ ꯊꯝꯂꯤ꯫ 2017ꯗ ꯖꯦꯜ ꯃꯁꯤꯡ 1361, ꯀꯦꯄꯦꯁꯤꯇꯤ 3,91,574, ꯄ꯭ꯔꯤꯖꯅꯔ ꯃꯁꯤꯡ 4,50,696, ꯑꯣꯀ꯭ꯌꯨꯄꯦꯟꯁꯤ ꯔꯦꯠ 115.1%꯫ 2018ꯗ ꯖꯦꯜ ꯃꯁꯤꯡ 1,338, ꯀꯦꯄꯦꯁꯤꯇꯤ 3,96,223, ꯄ꯭ꯔꯤꯖꯅꯔ ꯃꯁꯤꯡ 4,66,084, ꯑꯣꯀꯨꯄꯦꯟꯁꯤ ꯔꯦꯠ 117.6%꯫ 2019ꯗ ꯖꯦꯜ ꯃꯁꯤꯡ 1,350, ꯀꯦꯄꯦꯁꯤꯇꯤ 4,03,739, ꯄ꯭ꯔꯤꯖꯅꯔ ꯃꯁꯤꯡ 4,98,600, ꯑꯣꯀꯨꯄꯦꯟꯁꯤ ꯔꯦꯠ 118.5%꯫ Subscribe now and press the bell icon. Never miss an update.